ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯤꯡꯉꯣꯜ ꯑꯣꯠꯈꯥꯏꯕꯤꯃꯧ, ꯑꯗꯨꯒ ꯋꯥꯔꯤ ꯑꯁꯤꯕꯨ ꯈꯨꯠ ꯊꯥꯕꯤꯔꯛꯄꯅ ꯂꯝꯖꯤꯡꯊꯣꯡ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯉꯜꯂꯤꯉꯩ ꯃꯇꯝ ꯑꯃꯒꯤ ꯋꯥꯔꯤꯅꯤ꯫ ꯈꯨꯟꯖꯥ ꯈꯔ ꯈꯛꯇꯃꯛ ꯇꯥꯗꯨꯅ ꯏꯪꯅ ꯆꯤꯛꯅ ꯂꯩꯖꯕ ꯅꯨꯡꯁꯤꯕ ꯈꯨꯜ ꯑꯗꯨꯒꯤ ꯋꯥꯔꯤꯅꯤ꯫ ꯑꯍꯜ ꯂꯃꯟꯁꯤꯡꯅ ꯊꯝꯕꯤꯔꯝꯕ ꯆꯥꯎꯔꯕ ꯌꯨꯝꯖꯥꯎ ꯑꯗꯨꯗ ꯃꯕꯨꯡ ꯑꯃ ꯃꯆꯜ ꯑꯃ ꯌꯥꯝꯅ ꯅꯨꯡꯁꯤ ꯆꯥꯟꯅꯅ ꯂꯩꯃꯤꯟꯅꯔꯝꯃꯤ꯫ ꯃꯇꯝꯒꯤ ꯈꯣꯡꯂꯩ ꯇꯨꯡꯏꯟꯅ ꯍꯧꯖꯤꯛꯇꯤ ꯃꯕꯨꯡ ꯄꯨꯔꯦꯜꯁꯨ ꯅꯨꯄꯤ ꯑꯃ ꯊꯤꯗꯨꯅ ꯏꯃꯨꯡ ꯑꯁꯤꯒꯤ ꯃꯤ ꯃꯁꯤꯡ ꯍꯦꯟꯒꯠꯂꯛꯂꯤ꯫ ꯃꯅꯝ ꯑꯁꯤꯕꯨ ꯂꯥꯛꯄꯗ ꯃꯆꯜ ꯑꯣꯏꯔꯤꯕꯤ ꯏꯌꯥꯏꯅꯨ ꯃꯊꯃꯣꯏ ꯄꯦꯟꯅ ꯍꯔꯥꯎꯖꯕ ꯍꯥꯏꯕꯗꯨ ꯑꯣꯏꯈꯤ꯫ ꯑꯗꯨꯕꯨ ꯌꯨꯝꯒꯤ ꯃꯧ ꯑꯃꯅꯤ ꯍꯥꯏꯗꯨꯅ ꯂꯥꯛꯂꯤꯕꯤ ꯃꯦꯂꯩꯃꯥꯒꯤ ꯄꯨꯛꯆꯦꯜꯗꯤ ꯑꯉꯛꯄꯅꯤ꯫ ꯃꯕꯨꯛ ꯐꯠꯇ꯭ꯔꯕꯤ ꯃꯦꯂꯩꯅ ꯃꯆꯜ ꯏꯌꯥꯏꯅꯨꯕꯨ ꯅꯨꯡꯁꯤꯕ ꯉꯝꯗꯦ꯫ ꯑꯁꯦꯡꯕ ꯇꯥꯟꯖꯥ ꯌꯦꯡꯗꯨꯅ ꯃꯆꯜ ꯑꯁꯤꯕꯨ ꯇꯥꯊꯤ ꯇꯥꯊꯤꯅ ꯉꯥꯡ ꯆꯩꯍꯧꯕ ꯍꯥꯏꯕꯁꯤ ꯃꯦꯂꯩꯒꯤꯗꯤ ꯃꯊꯧ ꯑꯃ ꯑꯣꯏꯗꯨꯅ ꯂꯥꯛꯈꯤ꯫ ꯅꯣꯡꯃꯒꯤ ꯅꯨꯃꯤꯠꯅꯤ꯫ ꯂꯥꯡꯐꯩ ꯆꯠꯂꯨꯔꯕ ꯃꯇꯨꯡ ꯉꯁꯤꯗꯤ ꯄꯨꯔꯦꯜꯗꯨ ꯃꯌꯨꯝꯗ ꯑꯃꯨꯛ ꯊꯨꯡꯂꯔꯤ꯫ ꯁꯨꯃꯥꯡ ꯃꯇꯣꯜ ꯑꯗꯨꯗ ꯂꯦꯞꯂꯒ ꯄꯨꯔꯦꯜ ꯃꯆꯜꯕꯨ ꯍꯥꯟꯅ ꯀꯧꯔꯔꯤ꯫ ꯌꯥꯏꯅꯨ, ꯌꯥꯏꯅꯨ, ꯅꯪꯕꯨ ꯇꯥꯕ꯭ꯔꯣ? ꯏꯕꯨꯡ ꯂꯥꯛꯂꯤ꯫ ꯅꯪꯕꯨ ꯇꯥꯔꯤꯕ꯭ꯔꯣ ꯌꯥꯏꯅꯨ? ꯏꯌꯥꯏꯅꯨ ꯃꯥꯗꯤ ꯊꯣꯛꯂꯛꯇꯦ꯫ ꯍꯣꯏ ꯃꯩ ꯑꯃꯠꯇꯁꯨ ꯈꯨꯝꯂꯛꯇꯦ꯫ ꯑꯗꯨꯕꯨ ꯃꯦꯂꯩ ꯃꯥꯗꯤ ꯊꯣꯛꯂꯛꯂꯤ꯫ ꯍꯩꯃꯥ, ꯅꯪ ꯂꯥꯛꯂꯤꯗꯅ? ꯑꯩꯗꯤ ꯀꯅꯥ ꯀꯅꯥ ꯑꯣꯏꯔꯕꯣꯏ ꯈꯜꯂꯨꯔꯦ꯫ ꯉꯥꯏꯍꯥꯛ ꯂꯩꯕꯤꯔꯝꯃꯨꯀꯣ꯫ ꯃꯦꯂꯩꯗꯨ ꯏꯃꯨꯡꯗ ꯑꯃꯨꯛ ꯆꯪꯁꯤꯟꯈꯤ꯫ ꯈꯨꯠꯇ ꯃꯩꯔꯥ ꯄꯥꯏꯗꯨꯅ ꯁꯨꯃꯥꯡ ꯑꯗꯨꯗ ꯑꯃꯨꯛ ꯀꯨꯝꯂꯛꯂꯤ꯫ ꯄꯨꯔꯦꯜꯗꯨ ꯃꯩꯔꯥ ꯑꯣꯛꯊꯣꯛꯄ ꯂꯣꯏꯔꯗꯨꯅ ꯃꯆꯜꯕꯨ ꯑꯃꯨꯛ ꯍꯪꯂꯛꯂꯤ꯫ ꯌꯥꯏꯅꯨꯗꯤ? ꯃꯦꯂꯩꯗꯨ ꯃꯑꯣꯡ ꯑꯃꯅꯤ꯫ ꯏꯪꯅ ꯇꯞꯅ ꯈꯨꯝꯕꯤꯕ ꯅꯠꯇꯦ, ꯁꯧ ꯁꯧ ꯂꯥꯡꯗꯨꯅ ꯈꯨꯝꯂꯛꯏ꯫ ꯂꯩꯕꯅꯤ ꯂꯩꯕꯅꯤ, ꯏꯃꯨꯡꯗ ꯂꯩꯔꯝꯒꯅꯤ꯫ ꯑꯗꯨꯒ ꯀꯔꯤꯒꯤꯅꯣ ꯑꯩ ꯂꯥꯛꯂꯒ ꯃꯥꯅ ꯊꯣꯛꯂꯛꯇ꯭ꯔꯤꯕꯗꯤ? ꯊꯣꯛꯅꯤꯡꯗꯦ ꯍꯥꯏꯗꯨꯅ ꯊꯣꯛꯇꯕ ꯑꯣꯏꯔꯝꯒꯅꯤ꯫ ꯑꯗꯨꯕꯨ ꯀꯩꯗꯧꯋꯦ ꯍꯥꯏꯒꯦ? ꯃꯗꯨꯒꯤ ꯑꯣꯏꯐꯝ ꯊꯣꯛꯇꯦ꯫ ꯑꯉꯥꯡꯗꯨ ꯃꯁꯥ ꯉꯝꯗꯕ꯭ꯔꯥ? ꯍꯣ, ꯈꯪꯖꯗꯦ ꯈꯪꯖꯗꯦ꯫ ꯉꯁꯤꯒꯤꯅꯦ ꯃꯄꯥꯟꯒ ꯑꯝꯇ ꯊꯣꯛꯂꯛꯇ꯭ꯔꯤ꯫ ꯇꯨꯝꯗꯅ ꯁꯨꯝ ꯂꯩꯔꯕ꯭ꯔꯁꯨ ꯀꯅꯥꯅ ꯈꯪꯄꯣꯠꯅꯣ? ꯄꯨꯔꯦꯜꯗꯨ ꯃꯈꯥ ꯇꯥꯔꯝꯗꯦ, ꯏꯃꯨꯡꯗ ꯊꯨꯅ ꯆꯪꯈ꯭ꯔꯦ꯫ ꯄꯨꯔꯦꯜ ꯃꯥꯒꯤ ꯃꯇꯧꯗꯨ ꯎꯔꯒ ꯃꯦꯂꯩꯗꯨ ꯃꯆꯤꯟ ꯐꯩꯊꯣꯛꯍꯧꯔꯤ꯫ ꯃꯆꯜ ꯑꯁꯤꯕꯨ ꯀꯧꯖꯗꯨꯅ ꯄꯨꯔꯦꯜꯗꯨ ꯃꯆꯜꯒꯤ ꯀꯥ ꯌꯧꯔꯛꯂꯤ꯫ ꯃꯛꯁꯤꯜꯂꯕ ꯃꯥꯏꯊꯣꯡ ꯑꯗꯨꯒ ꯂꯣꯏꯅꯅ ꯏꯌꯥꯏꯅꯨ ꯐꯃꯨꯡ ꯑꯁꯤꯗ ꯍꯤꯞꯇꯨꯅ ꯃꯍꯥꯛ ꯂꯩꯔꯝꯃꯤ꯫ ꯄꯨꯔꯦꯜꯗꯨ ꯏꯄꯥ ꯄꯥꯈꯠꯅ ꯃꯆꯜꯒꯤ ꯃꯅꯥꯛ ꯅꯛꯅ ꯆꯪꯁꯤꯜꯂꯤ꯫ ꯏꯕꯨꯡꯒꯤ ꯏꯕꯦꯝꯃ, ꯏꯕꯨꯡ ꯂꯥꯛꯂꯤ꯫ ꯅꯪꯕꯨ ꯀꯩꯗꯧꯔꯕꯒꯦ? ꯁꯣꯟꯊꯔꯕ ꯍꯛꯆꯥꯡ ꯑꯗꯨꯒ ꯂꯣꯏꯅꯅ ꯏꯌꯥꯏꯅꯨ ꯃꯃꯤꯠ ꯇꯞꯅ ꯄꯥꯡꯂꯛꯂꯤ꯫ ꯇꯥꯆꯧ, ꯇꯥꯆꯧ ꯂꯥꯛꯂꯤꯗꯅ? ꯏꯌꯥꯏꯅꯨ, ꯀꯔꯤꯅꯣ ꯅꯪꯒꯤ ꯐꯤꯕꯝꯁꯤꯗꯤ? ꯇꯥꯆꯧ, ꯑꯩ ꯀꯩꯁꯨ ꯇꯧꯗꯦ, ꯍꯛꯆꯥꯡ ꯈꯔ ꯉꯝꯗꯕꯅꯤ꯫ ꯄꯨꯔꯦꯜꯗꯨ ꯍꯦꯟꯅ ꯄꯥꯈꯠꯆꯕ ꯐꯥꯎꯅ ꯃꯆꯜ ꯌꯥꯏꯅꯨꯒꯤ ꯃꯔꯥꯏꯕꯛ ꯑꯁꯤꯗ ꯃꯈꯨꯠꯇꯨ ꯇꯞꯅ ꯊꯝꯂꯛꯏ꯫ ꯏꯁ, ꯃꯁꯤꯗꯤ ꯃꯩ ꯍꯧꯅ ꯁꯥꯔꯤꯗꯅ? ꯑꯁꯨꯛ ꯀꯟꯅ ꯅꯥꯔꯒ ꯅꯪ ꯅꯅꯝꯃꯗ ꯀꯔꯤꯝꯇ ꯍꯥꯏꯗ꯭ꯔꯤꯕ ꯀꯔꯤꯒꯤꯅꯣ? ꯇꯥꯆꯧ, ꯑꯩ ꯀꯟꯅ ꯉꯝꯗꯕ ꯅꯠꯇꯤꯌꯦ꯫ ꯃꯆꯜꯒꯤ ꯃꯇꯧ ꯑꯁꯤꯕꯨ ꯎꯕꯗ ꯄꯨꯔꯦꯜꯗꯨ ꯌꯥꯝꯅ ꯁꯥꯎꯔꯛꯂꯤ꯫ ꯃꯄꯥꯟꯂꯣꯝꯗ ꯃꯃꯥꯏꯗꯨ ꯑꯣꯟꯗꯨꯅ ꯃꯦꯂꯩꯃꯥꯕꯨꯁꯨ ꯀꯧꯔꯤ꯫ ꯇꯥꯕ꯭ꯔꯥ? ꯅꯪ ꯑꯃꯨꯛꯇ ꯁꯤꯗ ꯊꯨꯅ ꯂꯥꯛꯎ꯫ ꯅꯨꯄꯥꯁꯤꯡꯅ ꯀꯧꯔꯕꯅꯤ ꯁꯥꯗꯅ ꯃꯦꯂꯩꯁꯨ ꯌꯥꯝ ꯊꯨꯅ ꯄꯥꯏꯁꯤꯜꯂꯛꯇꯨꯅ, ꯀꯔꯤ ꯑꯃꯨꯛ ꯇꯧꯔꯒꯦ? ꯑꯉꯥꯡꯁꯤ ꯅꯥꯔꯦ ꯍꯥꯏꯔꯗꯤ ꯅꯪꯅ ꯈꯔ ꯌꯦꯡꯁꯤꯟꯕꯤꯕ ꯌꯥꯗꯕ꯭ꯔꯣ? ꯑꯩꯉꯣꯟꯗ ꯀꯔꯤꯝꯇ ꯍꯥꯏꯕꯁꯨ ꯂꯩꯇꯦ, ꯑꯩꯅ ꯀꯃꯥꯏꯅ ꯈꯪꯗꯣꯔꯤꯒꯦ? ꯍꯥꯏꯕ ꯍꯥꯏꯗꯕ, ꯌꯨꯝꯁꯤ ꯂꯩꯔꯤꯕꯁꯦ ꯅꯈꯣꯏꯅꯤ ꯈꯛꯇꯅꯤ, ꯃꯗꯨ ꯅꯪꯅ ꯈꯪꯐꯝ ꯊꯣꯛꯄꯅꯤ꯫ ꯑꯁꯤꯒꯤ ꯑꯉꯥꯡꯁꯤꯁꯨꯅꯦ ꯃꯕꯨꯛ ꯌꯥꯝꯅ ꯁꯦꯡꯗꯤꯌꯦ꯫ ꯑꯁꯤꯗꯕꯨ ꯑꯣꯏꯍꯟꯒꯦ ꯍꯥꯏꯗꯨꯅ ꯅꯪꯅ ꯆꯤꯜꯂꯤꯕ ꯅꯠꯇ꯭ꯔꯣ? ꯍꯦ, ꯑꯉꯥꯡ ꯆꯤꯟꯊꯤꯕꯤꯌꯦ, ꯅꯪꯕꯨ ꯉꯔꯥꯡꯗꯤ ꯅꯁꯥꯗꯣ ꯀꯩꯝꯇ ꯇꯧꯗꯦꯅ ꯍꯥꯏꯍꯧꯗꯥꯏꯅꯦ? ꯍꯦ ꯅꯨꯄꯤ, ꯅꯪ ꯁꯦꯟꯕꯅꯤ꯫ ꯅꯪꯒꯤ ꯅꯒꯨꯟꯁꯦ ꯑꯩꯅ ꯆꯞ ꯆꯥꯅ ꯈꯪꯂꯕꯅꯤ꯫ ꯅꯪꯅ ꯑꯉꯥꯡ ꯑꯁꯤꯗ ꯌꯦꯡꯂꯤꯕ ꯃꯤꯠꯌꯦꯡꯗꯣ ꯑꯩ ꯅꯍꯥꯟꯅ ꯎꯈ꯭ꯔꯕꯅꯤ꯫ ꯑꯩꯅ ꯃꯉꯣꯟꯗ ꯀꯔꯤ ꯇꯧꯔꯗꯅ? ꯅꯈꯣꯏꯅꯤ ꯆꯪꯗꯅꯅꯦ ꯑꯩꯕꯨ ꯐꯠꯇꯕꯤ ꯇꯥꯍꯟꯕ ꯅꯠꯇ꯭ꯔꯣ? ꯅꯪ ꯅꯆꯤꯟ ꯌꯥꯝ ꯈꯨꯝꯅꯤꯡꯕ꯭ꯔꯥ? ꯅꯆꯤꯟ ꯌꯥꯝ ꯈꯨꯝꯅꯤꯡꯕ꯭ꯔꯥ? ꯈꯨꯝꯈꯤꯗꯧꯔꯤ, ꯑꯩꯗꯤ ꯌꯥꯝ ꯈꯨꯝꯈꯤꯗꯧꯔꯤꯌꯦ, ꯍꯟꯖꯤꯟ ꯍꯟꯖꯤꯟ ꯈꯨꯝꯈꯤꯗꯧꯔꯤ꯫ ꯇꯝꯅꯕ ꯅꯪꯍꯧꯕ ꯅꯠꯇꯦ꯫ ꯄꯨꯔꯦꯜ ꯃꯥꯒꯤ ꯀꯜꯂꯕ ꯃꯈꯨꯠ ꯑꯗꯨꯅ ꯃꯦꯂꯩ ꯃꯥꯒꯤ ꯃꯃꯥꯏꯗ ꯊꯥꯖꯤꯟꯈ꯭ꯔꯤ꯫ ꯐꯪꯂꯤꯕ ꯆꯩꯅꯥꯗꯤ ꯈꯔ ꯈꯛꯅꯤ, ꯑꯗꯨꯕꯨ ꯃꯦꯂꯩꯗꯨ ꯃꯆꯨ ꯊꯥꯛꯆꯤꯜꯂꯤ꯫ ꯃꯥ ꯃꯈꯣꯜ ꯊꯣꯛꯅ ꯀꯞꯂꯛꯏ꯫
ꯑꯩꯅ ꯍꯥꯏꯕ ꯋꯥꯗꯤ ꯅꯪꯅꯁꯨ ꯇꯥꯕꯤꯗꯕ ꯅꯠꯇ꯭ꯔꯣ? ꯅꯆꯟ ꯑꯁꯤꯗꯤ ꯍꯦꯟꯅ ꯅꯪꯅ ꯂꯨꯝꯅ ꯈꯟꯕ ꯅꯠꯇ꯭ꯔꯣ? ꯐꯩ ꯐꯩ. ꯉꯁꯤꯗꯒꯤꯅꯦ ꯑꯩ ꯋꯥ ꯑꯝꯇ ꯉꯥꯡꯖꯔꯣꯏ, ꯋꯥ ꯑꯝꯇ ꯉꯥꯡꯉꯣꯏꯕ ꯑꯩ. ꯁꯨꯛꯉꯥꯡ ꯉꯥꯡꯉꯣꯏ ꯍꯥꯏꯁꯤꯅꯤ. ꯑꯩꯗꯤ ꯐꯠꯇꯕꯤꯅꯦ, ꯑꯩꯗꯤ ꯐꯠꯇꯕꯤ. ꯃꯦꯂꯩꯗꯨ ꯍꯤꯍꯤ ꯀꯞꯇꯨꯅ ꯀꯥꯗꯨꯗꯒꯤ ꯊꯣꯛꯈ꯭ꯔꯦ. ꯄꯨꯔꯦꯜꯁꯨ ꯅꯨꯡꯉꯥꯏꯐꯝ ꯑꯃ ꯈꯪꯗ ꯃꯆꯜꯒꯤ ꯅꯥꯛꯇ ꯑꯃꯨꯛ ꯆꯪꯂꯛꯏ. ꯌꯩꯅꯣ, ꯅꯪꯕꯨ ꯅꯅꯝꯕꯗ ꯋꯥꯔꯧꯕ꯭ꯔꯣ? ꯇꯥꯆꯧ, ꯑꯩ ꯋꯥꯔꯧꯗꯤ. ꯑꯩꯅ ꯍꯥꯏꯕꯁꯦ ꯑꯩ ꯏꯅꯝꯃꯗꯗꯤ ꯍꯥꯏꯗꯤ. ꯑꯩꯅ ꯂꯥꯟꯕꯅꯤ ꯇꯥꯆꯧ. ꯏꯅꯝꯃꯗꯤ ꯀꯩꯁꯨ ꯂꯥꯟꯗꯕꯅꯤ. ꯀꯔꯤꯒꯤꯅꯣ ꯅꯪꯅ ꯑꯅꯥꯕ ꯂꯧꯁꯤꯜꯂꯤꯕꯗꯤ? ꯇꯥꯆꯧ, ꯏꯁꯥ ꯈꯔ ꯁꯥꯒꯠꯄꯁꯤꯕꯨ ꯏꯅꯝꯃꯗ ꯀꯩꯒꯤ ꯑꯃꯨꯛ ꯋꯥꯍꯟꯗꯣꯏꯅꯣ? 이bun기 베마 이설부 누가한 게 하이드나 다성노 호너리브세 마시 아리엠보다 다둔 똑라마리 다성 아얌 누가이나 레이리 다성 나이부 아숙 누가이나 탐비리 바시리 야이노 낭노 와칼 마봉 파지네 레이키저비 이마두는 낭모 이쿠타 시나람바니 이설기 밑루드기 비랑 아마다 신타한가노 하이나소 이마두나 하이람바니 다성니 이낙다 레리바 마카이 아이수 갑닝바 파우디에 따자오 이슬기 아시고 마이 통아시 우나브라 아시 다성니 юм다 락리바세 다소 아이 란크리 마동다디 이사얌 간나 아이 다소부 nga이도 레이럼게 다소 이bun기 베마 낭 이bun도 와르ꯠ가노 나남나 낭원다 까리 타박 타월레 다소 아이디 타범 때 떠우디 이나만나도 로이나 떠우이 아이디 자라가 좀 레이 야이노 낭 다소부는 싫어버디 낭 아이고도 와르ꯠ가노 마봉기 와야 시부 따바다 루루 라우니 이호리바 밀루피랑 아두가 로이나나 야이노도 마봉다 옌리 부릴 마소 마투아이 와사나 마살다 아무까 한진 항레이 야이노 낭 이봉부 누시드라고 다소 아이 이마나비 싱강가랑 아이 빠따디 짤루이 에 낭디 그도 빠따 짤리바 다죠 아이 빠따 롱 콜루버니 마살기 와에 두부 따바다 부릴도 비랑 이후락니 이봉기 야이노 낭부 롱 콜바 히브라네 이야이노 마사도 갑닝라바니 아두부 마이통나 모모녹두나 다소 카라카라이리 롱콘 마사 얌누가이 다소 야레 마카타르노 이봉 따바 ngamtre 낭부 사카 자라브로 호이 자리 다소 히닥디 자라브라 아두수 자리 히닥 아시무수 레이트나 낭디 그마이 자리바 이야이노 kumpham leite mabungda yam nushini yengduna matumina leiri masalge sigumba tawda purildu kaploiga haiba ngamche ibungda nangbo chak phawba thongandana nangbu thamlakiba natra tajaw nangna nga ama chaningi haibada tasawna nangbo pata puduna chatpra 이싱 빠트라마 파와 다소르 농원다 이싱 파우스 환키브라 홀란키브라 다저 에이 란치 에이 마뚱다 아무 하나 떠오르로이 에이 랄리 다저 낭나 짤리바기 마름도 이봉수 강이 이봉 로이나 강이 야이노 에이 란치 야이노 랄리바디 나봉 외라 마네 다저 아둠 나이가노 다소디 란디 다저 란디 이bun기 베마 아시 하이드나 부렐 마찰부 쳇나 콘친자 이캉니 해캉하우다나 야이노 마수 라우락리 이마 야이노 이설게도레 야이노 한닥수 바쿰피디 마미도 따루나 마붕다 잉투나 레이리 부렐도 헤나 파캅부 파우나 마살라시다 ngak yenglei yaino tangkedorage asi harga purildu masangi pambom adu yenglei dakpam asoba ma leramlibudu bu uraga purildu ithak takana yaino sidi garino sibu garino nangengundu sengnayo tajo ngarang pada chatpada
ꯆꯩꯅ ꯈꯦꯠꯈꯤꯕꯅꯤ꯫ ꯄꯨꯔꯦꯜꯗꯨ ꯃꯩ ꯍꯧꯅ ꯁꯥꯎꯔꯛꯂꯤ꯫ ꯃꯥ ꯌꯥꯝ ꯊꯨꯅ ꯍꯧꯒꯠꯇꯨꯅ ꯀꯥꯗꯨꯗꯒꯤ ꯊꯣꯛꯈ꯭ꯔꯦ꯫ ꯇꯥꯆꯧ, ꯇꯥꯆꯧ ꯉꯥꯏꯈꯨꯑꯣ, ꯇꯥꯆꯧ꯫ ꯄꯨꯔꯦꯜꯗꯨ ꯌꯥꯝꯅ ꯐꯤꯡꯅ ꯃꯈꯣꯏꯒꯤ ꯀꯥꯁꯤꯗ ꯆꯪꯂꯛꯏ꯫ ꯃꯣꯟꯗꯥ ꯌꯥꯝ ꯅꯨꯡꯉꯥꯏꯅ ꯃꯦꯂꯩꯗꯨ ꯍꯤꯞꯇꯨꯅ ꯂꯩꯔꯝꯂꯤ꯫ ꯃꯇꯧꯗꯨ ꯎꯔꯒ ꯄꯨꯔꯦꯜꯗꯨ ꯈꯣꯟ ꯋꯥꯡꯈꯠꯂꯤ꯫ ꯍꯦ, ꯅꯪꯅ ꯈꯜꯂꯤꯁꯤ ꯀꯔꯤ? ꯀꯔꯤꯅꯣ ꯅꯪꯅ ꯈꯜꯂꯤꯁꯦ? ꯍꯥ? ꯅꯪꯅ ꯄꯥꯝꯃꯤꯁꯤ ꯀꯩꯅꯣ? ꯃꯦꯂꯩꯗꯨ ꯊꯧꯁꯥꯗꯦ ꯍꯤꯞꯂꯤꯕꯗꯨꯁꯨ ꯍꯧꯒꯠꯇꯅ꯫ ꯉꯥꯏꯍꯥꯛ ꯄꯣꯊꯥꯒꯦ, ꯋꯥꯔꯤ ꯀꯣꯟꯅ ꯁꯥꯁꯤ꯫ ꯑꯩ ꯋꯥꯕꯗ ꯌꯥꯗ꯭ꯔꯦ꯫ ꯀꯔꯤ? ꯀꯔꯤ ꯇꯧꯕꯗ ꯅꯪꯗꯤ ꯋꯥꯔꯤꯕ? ꯍꯥ? ꯅꯪ ꯀꯔꯤ ꯇꯧꯕꯗ ꯋꯥꯔꯤꯅꯣ? ꯅꯈꯣꯏꯅ ꯑꯩꯉꯣꯟꯗ ꯌꯦꯠꯄꯁꯦ ꯑꯣꯟꯊꯣꯛꯅ ꯊꯤꯅꯁꯨ ꯌꯦꯠꯂꯤꯗꯀꯣ꯫ ꯄꯨꯔꯦꯜꯗꯤ ꯃꯑꯣꯡ ꯑꯃꯅꯤ꯫ ꯃꯦꯂꯩꯒꯤ ꯎꯁꯤꯠꯇ ꯃꯇꯧ ꯑꯁꯤ ꯎꯔꯒ ꯃꯦꯂꯩꯒꯤ ꯃꯈꯨꯠ ꯄꯥꯏꯗꯨꯅ ꯐꯃꯨꯡ ꯑꯗꯨꯗꯒꯤ ꯊꯨꯅ ꯁꯤꯡꯊꯩ꯫ ꯃꯁꯥꯗꯨ ꯆꯩꯅꯥ ꯐꯥꯎꯔꯕꯅꯤꯅ ꯃꯦꯂꯩ ꯃꯥꯁꯨ ꯀꯞꯂꯛꯂꯤ꯫ ꯍꯥꯠꯂꯣ! ꯑꯩꯕꯨ ꯍꯥꯠꯂꯣ! ꯅꯆꯟꯅꯁꯤꯒꯤ ꯍꯛꯀꯟꯗꯅꯦ ꯑꯩꯕꯨ ꯍꯥꯠꯀꯦ ꯈꯜꯂꯤꯕ ꯅꯠꯇ꯭ꯔꯣ? ꯍꯥꯠꯂꯣ! ꯑꯩꯕꯨ ꯃꯤꯠꯈꯥꯏꯗꯨꯅ ꯍꯥꯠꯂꯣ! ꯑꯩ ꯍꯥꯠꯂꯣ ꯍꯥꯏꯔꯤꯁꯤꯅꯦ! ꯑꯩꯕꯨ ꯍꯥꯠꯄꯤꯔꯣ! ꯍꯦ, ꯅꯪ ꯌꯨꯝꯁꯤꯗ ꯃꯈꯥ ꯇꯥꯅ ꯂꯩꯕ ꯌꯥꯔꯣꯏ꯫ ꯅꯪ ꯉꯁꯤꯃꯨꯛ ꯆꯠꯀꯗꯕꯅꯤ꯫ ꯑꯩꯗꯤ ꯀꯩꯗꯧꯕꯒꯤ ꯌꯨꯝꯁꯤꯗꯒꯤ ꯆꯠꯇꯣꯏꯕ? ꯃꯗꯨ ꯅꯪ ꯅꯁꯥꯅ ꯊꯣꯛꯍꯟꯕꯅꯤ꯫ ꯑꯁꯨꯝꯅ ꯑꯣꯏꯔꯛꯀꯅꯤ ꯍꯥꯏꯕ ꯅꯪ ꯅꯁꯥꯅ ꯈꯪꯗꯕ꯭ꯔꯥ? ꯑꯩꯒꯤꯁꯨ ꯏꯕꯨꯡ ꯏꯄ꯭ꯋꯥ ꯃꯌꯥꯝ ꯑꯃ ꯂꯩ꯫ ꯅꯪꯒꯤ ꯅꯅꯤꯡ ꯇꯧꯕ ꯌꯥꯕ꯭ꯔꯥ? ꯅꯪꯅ ꯇꯧꯅꯤꯡꯕꯗ ꯇꯧꯕ ꯌꯥꯕ꯭ꯔꯥ ꯑꯩꯉꯣꯟꯗ? ꯆꯠꯂꯣ, ꯅꯪꯅ ꯇꯥꯛꯅꯤꯡꯕ ꯀꯅꯥꯗꯅ ꯇꯥꯛꯂꯨ, ꯍꯥꯏꯅꯤꯡꯕ ꯀꯅꯥꯗꯅ ꯍꯥꯏꯔꯨꯔꯣ꯫ ꯅꯆꯟ ꯆꯤꯟꯊꯤꯕꯤꯗꯨꯅ ꯍꯥꯏꯕ ꯋꯥꯗꯤ ꯅꯪꯅ ꯊꯥꯖꯔꯕ ꯅꯠꯇ꯭ꯔꯣ? ꯑꯩꯒꯤ ꯋꯥꯗꯤ ꯅꯪꯅ ꯇꯥꯕꯤꯗꯕ ꯅꯠꯇ꯭ꯔꯣ? ꯍꯦ, ꯑꯣꯏꯗ ꯄꯥꯗꯕ ꯋꯥꯍꯩꯗꯣ ꯅꯆꯤꯟꯗꯨꯅ ꯍꯟꯖꯤꯟ ꯍꯟꯖꯤꯟ ꯍꯥꯏꯒꯅꯨ꯫ ꯅꯪ ꯀꯅꯥꯅꯣ ꯍꯥꯏꯕꯁꯦ ꯑꯩꯅ ꯃꯨꯟꯅ ꯈꯪꯂꯕꯅꯤ꯫ ꯃꯥꯅꯦ, ꯑꯩꯗꯤ ꯏꯕꯨꯛ ꯁꯦꯡꯗꯕꯤ, ꯑꯩꯗꯤ ꯄꯨꯛ ꯐꯠꯇꯕꯤ ꯅꯨꯄꯤꯅꯦ꯫ ꯑꯩꯅ ꯍꯥꯏꯖꯕ ꯋꯥꯕꯨ ꯀꯅꯥꯅ ꯊꯥꯖꯅꯤ ꯍꯥꯏꯒꯦ? ꯅꯪ ꯍꯧꯖꯤꯛꯐꯥꯎ ꯀꯩꯗꯧꯔꯤ? ꯑꯩꯅ ꯆꯠꯈ꯭ꯔꯣ ꯍꯥꯏꯁꯤ ꯀꯅꯥꯗꯅꯣ? ꯅꯪꯅ ꯆꯠꯂꯣ ꯍꯥꯏꯔꯒ ꯑꯩꯅ ꯍꯦꯛꯇ ꯆꯠꯀꯗꯕ ꯅꯠꯇꯦꯌꯦ꯫ ꯑꯩ ꯌꯨꯝꯁꯤꯗꯒꯤ ꯁꯨꯡꯆꯠ ꯍꯦꯛ ꯆꯠꯂꯣꯏ꯫ ꯑꯣ, ꯑꯗꯨꯗꯤ ꯅꯪ ꯑꯅꯝ ꯌꯥꯝ ꯀꯟꯕꯒꯤ ꯋꯥꯅꯤꯅꯦ꯫ ꯑꯗꯨ ꯑꯣꯏꯔꯗꯤ ꯅꯪ… ꯑꯁꯤ ꯍꯥꯏꯗꯨꯅ ꯄꯨꯔꯦꯜꯗꯨ ꯃꯦꯂꯩꯒꯤ ꯃꯈꯨꯠ ꯄꯥꯏꯗꯨꯅ ꯆꯤꯡꯈꯠꯂꯤ꯫ ꯃꯦꯂꯩ ꯃꯥꯁꯨ ꯑꯣꯍꯣꯡꯅ ꯀꯞꯂꯛꯂꯤ꯫ ꯃꯁꯥꯗꯨ ꯉꯝꯕꯣꯏ ꯉꯝꯗꯕꯣꯏ ꯇꯧꯅ ꯏꯌꯥꯏꯅꯨ ꯃꯥꯁꯨ ꯆꯪꯂꯛꯏ꯫ ꯇꯥꯆꯧ, ꯀꯩꯅꯣ ꯇꯧꯔꯤꯕꯁꯤꯕꯣ? ꯑꯗꯨꯝꯅ ꯇꯧꯕꯤꯒꯅꯨ ꯇꯥꯆꯧ꯫ ꯑꯩ ꯕꯦꯝꯃ, ꯅꯪ ꯍꯟꯗꯣꯛꯑꯣ꯫ ꯇꯥꯆꯧ ꯊꯕꯛ ꯇꯧꯒꯦ꯫ ꯃꯕꯨꯡꯒꯤ ꯃꯈꯣꯡ ꯀꯣꯟꯁꯤꯟꯗꯨꯅ ꯏꯌꯥꯏꯅꯨ ꯃꯥꯅ ꯄꯨꯔꯦꯜꯕꯨ ꯐꯥꯔꯛꯏ꯫ ꯄꯨꯔꯦꯜꯗꯨ ꯎꯄꯥꯏ ꯂꯩꯇꯦ, ꯃꯥ ꯆꯞ ꯂꯦꯞꯇꯨꯅ ꯂꯩ꯫ ꯊꯃꯣꯏ ꯄꯦꯟꯅ ꯀꯞꯆꯗꯨꯅ ꯏꯌꯥꯏꯅꯨ ꯃꯥꯅꯁꯨ ꯍꯥꯏꯔꯛꯂꯤ꯫ ꯇꯥꯆꯧ, ꯃꯤꯒꯤ ꯃꯃꯥꯡꯗ ꯌꯥꯝ ꯏꯀꯥꯏ꯫ ꯑꯗꯨꯝꯅ ꯇꯧꯕꯤꯒꯅꯨ ꯇꯥꯆꯧ, ꯑꯩ ꯌꯥꯝ ꯏꯀꯥꯏ꯫ ꯄꯨꯔꯦꯜꯗꯨ ꯈꯨꯝꯗꯦ꯫ ꯃꯈꯨꯠ ꯑꯗꯨꯅ ꯄꯥꯏꯁꯤꯜꯂꯤꯕ ꯃꯦꯂꯩ ꯃꯥꯒꯤ ꯈꯨꯗꯥꯡꯗꯨꯁꯨ ꯈꯨꯗꯛ ꯑꯗꯨꯗ ꯊꯥꯗꯣꯔꯛꯂꯤ꯫ ꯃꯦꯂꯩꯗꯨ ꯅꯦꯅꯥ ꯑꯃ ꯇꯥꯅ ꯃꯆꯤ ꯑꯃꯗ ꯐꯝꯗꯨꯅ ꯃꯥꯁꯨ ꯆꯩꯅꯥ ꯈꯥꯡꯗꯨꯅ ꯂꯩꯔꯤ꯫ ꯅꯨꯃꯤꯠ ꯈꯔꯅꯤ ꯍꯧꯈ꯭ꯔꯦ꯫ ꯍꯤꯡꯅꯕꯒꯤ ꯂꯥꯟꯐꯝꯗ ꯁꯨꯗꯕꯗꯤ ꯌꯥꯕ ꯅꯠꯇꯦ꯫ ꯉꯁꯤꯁꯨ ꯍꯥꯟꯅꯒꯤ ꯃꯇꯧꯒꯨꯝ ꯂꯥꯡꯐꯩ ꯆꯠꯅꯕꯒꯤꯗꯃꯛ ꯄꯨꯔꯦꯜꯗꯨ ꯁꯦꯝꯕ ꯁꯥꯕ ꯂꯣꯏꯁꯤꯜꯂꯛꯏ꯫ ꯃꯆꯜ ꯑꯣꯏꯔꯤꯕꯤ ꯌꯥꯏꯅꯨꯅ ꯃꯕꯨꯡꯒꯤ ꯑꯋꯥꯠ ꯑꯄꯥ ꯌꯦꯡꯕꯤꯔꯤ꯫ ꯇꯥꯆꯧ, ꯑꯋꯥꯠꯄ ꯂꯩꯇ꯭ꯔꯕꯣ? ꯂꯩꯇ꯭ꯔꯦ꯫ ꯏꯕꯨꯡꯒꯤ ꯏꯕꯦꯝꯃ, ꯏꯕꯨꯡ ꯑꯃꯨꯛ ꯆꯠꯂꯨꯈꯤꯒꯦ꯫ ꯍꯣꯏ ꯇꯥꯆꯧ, ꯐꯖꯅ ꯆꯠꯄ ꯑꯣꯏꯕꯤꯌꯨꯀꯣ꯫ ꯅꯪ ꯅꯅꯝꯃꯒ ꯐꯖꯅ ꯂꯩꯔꯝꯃꯨꯀꯣ꯫ ꯈꯠꯅ ꯆꯩꯅꯕ ꯇꯧꯕ ꯌꯥꯗꯦ, ꯚꯥꯞ ꯇꯥꯔꯦꯗꯅ? ꯍꯣꯏ ꯇꯥꯆꯧ꯫ ꯄꯨꯔꯦꯜꯗꯨ ꯏꯇꯞ ꯇꯞꯅ ꯃꯦꯂꯩꯗ ꯑꯣꯟꯁꯤꯜꯂꯤ꯫ ꯅꯪ ꯋꯥꯈꯜ ꯈꯔꯗꯤ ꯇꯥꯔꯣ꯫ ꯑꯉꯥꯡꯁꯤꯒ ꯐꯖꯅ ꯂꯩꯃꯤꯟꯅꯔꯝꯃꯣ꯫ ꯏꯪꯖ ꯇꯞꯆꯕꯤ ꯁꯥꯗꯨꯅ ꯃꯦꯂꯩ ꯃꯥꯅꯁꯨ ꯈꯨꯝꯂꯛꯏ꯫ ꯍꯣꯏ, ꯍꯧꯖꯤꯛꯇꯤ ꯏꯆꯜ ꯑꯁꯤꯒꯤꯗꯃꯛ ꯃꯈꯣꯏ ꯇꯥꯆꯧꯅ ꯋꯥꯕꯤꯔꯅꯨ꯫ ꯑꯩ ꯑꯃ ꯏꯆꯥꯎ ꯆꯥꯎꯅ ꯂꯩꯔꯤꯕꯁꯤꯗꯤ꯫ ꯃꯦꯂꯩꯒꯤ ꯋꯥꯐꯝꯗꯨ ꯇꯥꯕꯗ ꯄꯨꯔꯦꯜꯗꯨ ꯃꯊꯃꯣꯏ ꯄꯦꯟꯖꯅ, ꯐꯔꯦ, ꯑꯩ ꯆꯠꯂꯒꯦꯀꯣ꯫ ꯍꯣꯏ, ꯑꯩꯈꯣꯏꯁꯨ ꯂꯩꯍꯧꯔꯒꯦ꯫ ꯃꯈꯣꯏ ꯇꯥꯆꯧꯅ ꯃꯊꯪꯃꯨꯛ ꯂꯥꯛꯄꯗꯗꯤ ꯉꯥ ꯑꯆꯧꯕ ꯑꯃ ꯂꯩꯔꯒ ꯂꯥꯛꯄꯤꯌꯨ꯫ ꯑꯃꯨꯛꯇꯪꯗꯤ ꯄꯨꯟꯅ ꯊꯣꯡꯂꯒ ꯆꯥꯃꯤꯟꯅꯁꯤ꯫ ꯑꯩ ꯊꯣꯛꯏꯀꯣ꯫ ꯏꯕꯨꯡꯒꯤ ꯌꯥꯏꯅꯨ, ꯅꯕꯨꯡ ꯆꯠꯂꯦꯀꯣ꯫ ꯍꯣꯏ ꯇꯥꯆꯧ꯫ ꯄꯨꯔꯦꯜꯗꯨ ꯊꯣꯡꯒꯥꯜ ꯋꯥꯡꯃ ꯂꯥꯟꯈ꯭ꯔꯦ꯫ ꯃꯪꯒꯣꯜ ꯑꯗꯨ ꯂꯦꯞꯂꯒ ꯃꯦꯂꯩ ꯑꯃꯗꯤ ꯌꯥꯏꯅꯨꯁꯨ ꯄꯨꯔꯦꯜ ꯃꯉꯣꯟꯗ ꯌꯦꯡꯍꯧꯔꯤ꯫ ꯃꯦꯂꯩꯒꯤ ꯁꯛꯂꯣꯟꯗꯨ ꯈꯪꯂꯨꯗꯕ ꯃꯔꯝꯅ ꯌꯥꯏꯅꯨꯗꯨ ꯌꯥꯝ ꯍꯔꯥꯎꯖꯅ, ꯏꯅꯝꯃ, ꯉꯁꯤꯗꯤ ꯀꯩ ꯏꯟꯖꯥꯡ ꯆꯥꯁꯤꯒꯦ? ꯄꯨꯔꯦꯜꯅ ꯍꯦꯛ ꯆꯠꯈꯤꯕꯒ ꯃꯦꯂꯩꯒꯤ ꯁꯛꯂꯣꯟ ꯍꯧꯈ꯭ꯔꯦ꯫ ꯀꯔꯤꯒꯤ ꯏꯟꯁꯥꯡ? ꯍꯥ? ꯀꯔꯤꯒꯤ ꯏꯟꯁꯥꯡ? ꯉꯁꯤꯗꯤ ꯅꯪ ꯅꯥꯊꯤꯕꯣꯡ ꯑꯝꯇ ꯆꯥꯕ ꯌꯥꯔꯣꯏ꯫ ꯏꯅꯝꯃ, ꯅꯕꯨꯡ ꯑꯄꯪꯕꯁꯤꯒꯤ ꯃꯃꯥꯡꯗ ꯅꯪꯅ ꯈꯔ ꯀꯞꯁꯤꯟ ꯂꯥꯎꯁꯤꯟꯅꯔꯒ ꯑꯩꯕꯨ ꯐꯠꯇꯕꯤ ꯇꯥꯍꯟꯈꯤꯕ ꯅꯠꯇ꯭ꯔꯣ? ꯏꯅꯝꯃ, ꯑꯩ ꯇꯥꯆꯧꯗ ꯑꯍꯦꯟꯕ ꯋꯥ ꯍꯥꯏꯗꯤꯌꯦ꯫ ꯍꯦ, ꯀꯔꯤꯒꯤ ꯍꯥꯏꯗꯅꯤ? ꯅꯪꯅ ꯍꯥꯏꯔꯤ ꯃꯌꯥꯝꯗꯣ ꯑꯩꯅ ꯇꯥꯔꯣꯏꯅ ꯈꯟꯕ꯭ꯔꯣ? ꯍꯥ? ꯑꯩꯅ ꯇꯥꯔꯣꯏ ꯍꯥꯏꯅ ꯈꯜꯂꯤꯔꯕ? ꯆꯠ, ꯍꯧꯖꯤꯛꯃꯛ ꯄꯥꯠꯇ ꯀꯨꯝꯂꯒꯅꯦ ꯂꯦꯝꯂꯩ ꯉꯥ ꯑꯆꯧꯕ ꯑꯃ ꯐꯥꯔꯛꯑꯣ꯫ ꯆꯠ꯫
Inama, ingkrama matam asida, aibu matau karamna, pata lom kholo haibanu. Madu nang ngamnaba tawgadabani, masida thoknaba haidana, nang nasana sinjaba natro. Chala. Inama, numit mana magalamnaba kanda, ay soidan satjage. Hey, aigi sinthakta khunggodo. Ko, aigi sinthakta khunggodo. Aina hariba sikhakto. Inama, ay isa se pagalakpada ngairi. Aigi su khara khanbiyu ba. Nasakto yeningdi. Minai ni binang nasu. Mapuwi na mukot na basardana. Inama, ay inama na tawai basingdo tawzage. Hausikdi yamna ingli. Aybo pata chatlo haibigano. Nang yamna ingi haiba natro. Ha? Ingi haiba natraba. Pai pai. Chatlo. Nang chatlo nuko. Chatlo nuna. Chatpa yaroy. Yainudo khara gyan tana mangol adu lepli. Wahai amatasu hairamda mileidu sumangda thuna kumthakri. Adubu khanghaude tamnaba nanghauba natte. Ngarangi numit asidagi hauna soksinduna thamkraba. Aduki mate inglaba isingdo yaina mangonda khanghe haijilai. Ima! Ayam ingi! Ay muna loiri nama! Ay kainam tauri! Yainudu masapu munikli. Higna kapasu lepti. Tauriba mataw adubu thausaramda mabukjel fattabi meleidu imungda thuna changkri. Mabung purelbu kauzaduna yainu tingthaduna kaplakli. Tacho, nagamukta lao. Nachali ingmani yadre tacho. Tacho, nachan mo mukta kanbiyo. Tacho ginatadukta. Nachan mo mukta chengat konsin biyo. Yang wari tacho. Nagsana kausap masit arapati. Tacho, nang mo mukta lao kinawagi. Tacho nang mukta adrabaro. Tacho, nachan di isapun ba. Thak nikto nagkanglito. Makoy yung masigit hangnana manak nagpada at tayo to pa yung mamatasu tatawa maramna yainu manating taribado taibang kanamta nasu taba ko balay kitri. Ihang-hang na lariba, loy naidraba at iyamangon na yingdo na yainu makata na kapli. Hauriba upang wapalpom naman ay gitaw si nakoy ni loy na uri ba ni. Karigumba, pumbitsik laman na nakoy ginasanat tong lagpatong-labadi. Chiklasing ato na nakoy nga igipong dambase karatambiyo ko. Puril kimasal yay nuna. Mabung puril buson do na lehaw ihay na nakoy nakarapong dambiyo ko. Numidang warong gimatam oy sinkri. Kanagumbi maw naha amana milay gisumang asida leplari. Milay bulay tabro. Tare, ho kanano. Milay dumapa na thorakli. Masiloy dang oiramba sida milay do harauzan. Hayma, itsiya, yam thazadi. Kadom day na tawray sipo. Milay, nasak na sugatok na tangdi yam hazaram leda. Mundok nungay na butambi yung kreda. Lahoy tsiya, matagda pamsi. Meleidu imung don sinduna yainu mabu kauri. Hai, yainu pidam ta puro. Yainu suyam thuna pidama paidu mapanda tholei. Yainu magi phazababu ubada loidangdu mumonoktuna. Is nasanu pira. Asang matawbo thokna phazakreda. Masegi wafam adubu tabada meleidu masin pomthoktuna. Hoi, mani chi. Haima. Laigi masabu mandana. Ontong nek phazakreda. Kamay tawino sibo. Nupidogi wafamdu tabada yainu mumonokse. Yainu na haraw sibu uraga melay na mu yam sauna. Yari, swaido sublepa. Chakrusa. Melay gi wafam sibu taraga yainu hoy may hairamdana imungda yam thuna sangkri. Anidogi mong matawdu uraga loidangdu karino kanna thamoida chingnaba madi phauri. Yumda lakliba machi asina lana ukiba tare khaladuna meleidu mumonoksinai. Ichya, sinekta pambiyo. Oh, hoi. Thariba pidadu bulauduna loidang masu phamthai. Iyainugi oiba matangda puthokduna loidangna wari susarakli. Melei, nasalasigi mamingbu kari kauge. Iyainu kaubani chi.
ꯅꯆꯦꯅ ꯍꯦꯛꯇꯤ ꯍꯥꯏꯅꯤꯀꯣ ꯑꯣꯟꯊꯣꯛꯅ ꯐꯖꯈ꯭ꯔꯦ ꯏꯕꯦꯝꯃ ꯅꯪꯕꯣ ꯈꯨꯝꯅꯤꯡꯕꯗꯤ ꯐꯥꯎꯗꯦ ꯑꯗꯨ ꯃꯦꯂꯩ ꯌꯥꯔꯛꯇ ꯉꯪꯂꯤ ꯍꯣꯏ ꯏꯆꯦ ꯐꯖꯕꯅꯤ ꯌꯥꯝꯅ ꯃꯁꯤꯕꯨ ꯆꯍꯤ ꯀꯌꯥ ꯍꯥꯏꯔꯒꯦ 18 ꯃꯄꯨꯡꯗꯤ ꯍꯥꯏꯔꯕꯅꯤ ꯏꯁ ꯃꯗꯨꯗꯤ ꯇꯥꯟꯕ ꯌꯥꯝ ꯆꯥꯔꯦ ꯀꯔꯤ ꯑꯣꯏꯔꯕꯅꯣ ꯏꯆꯦ ꯃꯔꯜ ꯃꯊꯨꯝ ꯌꯥꯝꯅ ꯂꯩꯕ ꯅꯨꯄꯥ ꯃꯆꯥ ꯑꯃ ꯂꯩꯌꯦ ꯃꯗꯨꯗ ꯊꯥꯖꯔꯁꯤꯔꯣ ꯂꯣꯏꯗꯥꯡꯒꯤ ꯋꯥꯐꯝꯗꯨ ꯇꯥꯕꯗ ꯃꯦꯂꯩꯗꯨ ꯀꯜꯂꯛꯄ ꯑꯃꯁꯨ ꯐꯥꯎꯅ ꯀꯥꯏꯗꯩꯅꯣꯗ ꯏꯆꯦ ꯑꯉꯥꯡ ꯌꯥꯝ ꯑꯣꯏꯔꯤꯌꯦ ꯃꯗꯨꯒꯤ ꯃꯇꯝꯒ ꯋꯥꯠꯂꯤꯗ ꯋꯥꯠꯂꯕꯁꯨ ꯀꯩꯗꯧꯏ ꯍꯥꯏꯒꯦ ꯆꯍꯤ ꯈꯔ ꯉꯥꯏꯔꯒ ꯂꯣꯏꯔꯦꯗꯅ ꯏꯆꯦ ꯃꯗꯨꯒꯤ ꯃꯇꯥꯡꯗꯣ ꯃꯕꯨꯡ ꯌꯥꯎꯔꯒ ꯑꯣꯏꯅ ꯁꯥꯟꯅꯔꯁꯤ ꯀꯣꯟꯅ ꯈꯟꯅꯕꯅ ꯐꯅꯤꯗ ꯑꯩꯅ ꯍꯦꯛꯇ ꯍꯥꯏꯕꯗꯨꯁꯨ ꯉꯝꯕ ꯅꯠꯇꯦꯕ ꯁꯤꯒꯤ ꯃꯇꯥꯡꯁꯤꯗ ꯃꯦꯂꯩ ꯃꯕꯨꯡ ꯃꯄꯥꯎꯁꯨ ꯌꯥꯝꯅ ꯐꯩ ꯃꯁꯤ ꯁꯣꯏꯍꯟꯕ ꯌꯥꯗ꯭ꯔꯦꯀꯣ ꯏꯆꯦ ꯃꯗꯨ ꯀꯌꯥ ꯑꯣꯏꯒꯗꯧ ꯃꯥꯟꯗꯦꯗ ꯃꯤꯒꯤ ꯃꯆꯥꯗꯣ ꯋꯥꯔꯒ ꯇꯣꯛꯅꯕꯅꯤ ꯀꯩꯅꯣ ꯍꯥꯏꯁꯤꯕꯣ ꯀꯩꯗꯧꯕ ꯌꯥꯎꯔꯒꯦ ꯃꯤ ꯑꯩꯒꯤ ꯏꯆꯟꯁꯦ ꯃꯁꯛ ꯃꯇꯧ ꯐꯖꯕꯒꯤ ꯋꯥꯅꯤ ꯃꯕꯨꯛ ꯑꯃ ꯇꯧꯕꯅꯤ ꯃꯤꯅ ꯃꯔꯣꯜ ꯑꯃ ꯄꯤꯖꯅꯤꯡꯗ꯭ꯔꯤꯕ ꯊꯕꯛꯅ ꯃꯔꯣꯜ ꯑꯃ ꯇꯜꯂꯤꯕ ꯍꯥꯏꯗꯅ ꯀꯥꯟꯅꯗ꯭ꯔꯦ ꯃꯤ ꯏꯆꯦ ꯅꯪꯕꯣ ꯍꯩꯃ ꯃꯗꯨꯕꯨ ꯑꯁꯦꯡꯕꯔꯣ ꯃꯦꯂꯩ ꯁꯦꯡꯂꯕꯅꯤ ꯏꯆꯦ ꯆꯥꯛ ꯆꯔꯥ ꯑꯃꯇꯪ ꯇꯧꯍꯜꯂꯨꯕꯒꯤꯗꯃꯛꯇ ꯌꯦꯡꯉꯨꯀꯣ ꯅꯨꯃꯤꯠ ꯀꯌꯥꯅꯤꯅꯣ ꯃꯥꯅꯒ ꯅꯥꯔꯒ ꯂꯩꯇ꯭ꯔꯤꯗꯣ ꯑꯗꯒꯤ ꯃꯕꯨꯡꯅ ꯂꯪꯐꯩꯗꯒꯤ ꯍꯜꯂꯛꯏ ꯄꯥꯎꯁꯤꯅꯅꯦ ꯁꯦꯔꯥꯟ ꯇꯨꯔꯥꯟ ꯆꯠ ꯍꯦꯟꯅ ꯇꯝꯁꯤꯟꯗꯅꯅꯦ ꯑꯩꯕꯨ ꯐꯠꯇꯕ ꯀꯌꯥꯝꯁꯨ ꯇꯥꯍꯟꯈ꯭ꯔꯕꯅꯦ ꯃꯤ ꯏꯆꯦ ꯅꯪꯕꯣ ꯏꯁ ꯑꯩꯅ ꯈꯜꯂꯨꯔꯤ ꯃꯌꯥꯝꯁꯤꯒ ꯑꯩꯅꯗꯤ ꯌꯥꯝ ꯐꯔꯕ ꯑꯣꯏꯅ ꯈꯜꯂꯨꯔꯦ ꯃꯑꯣꯡꯇꯅꯤ ꯃꯥꯜꯂꯤꯕ ꯏꯆꯦ ꯕꯦꯝꯃ ꯊꯥꯖꯗ꯭ꯔꯒꯅꯦ ꯏꯆꯦ ꯅꯈꯣꯏꯁꯨ ꯂꯣꯏꯅꯔꯒ ꯈꯪꯂꯛꯀꯅꯤ ꯃꯁꯦ ꯃꯕꯨꯡ ꯑꯃ ꯇꯧꯕꯅꯦ ꯃꯤ ꯃꯇꯥ ꯑꯃꯅꯤ ꯃꯁꯦ ꯄꯨꯔꯥ ꯇꯥꯏꯌꯣꯟꯅꯕꯤꯅꯤ ꯁꯛꯐꯝꯁꯤꯒ ꯍꯥꯏꯔꯨꯔꯗꯤ ꯑꯗꯨꯗꯤ ꯃꯦꯂꯩ ꯅꯪꯗꯤ ꯀꯔꯝꯅ ꯂꯩꯃꯤꯟꯅꯔꯤ ꯄꯨꯟꯅ ꯂꯩꯃꯤꯟꯅꯕ ꯍꯥꯏꯗꯨ ꯑꯣꯏꯔꯕꯅꯤꯅ ꯌꯥꯅ ꯌꯥꯅꯕ ꯇꯧꯕ ꯇꯥꯔꯦꯗꯅ ꯀꯔꯤꯗꯤ ꯎꯄꯥꯏ ꯂꯩꯔꯤ ꯏꯆꯦ ꯏꯁ ꯅꯪꯗꯤ ꯊꯣꯛꯅ ꯋꯥꯅꯕꯨ ꯂꯩꯔꯝꯅꯤꯗ ꯈꯪꯗꯦ ꯏꯆꯦ ꯃꯊꯛ ꯊꯣꯡꯕꯅꯤ ꯍꯥꯏꯗꯅ ꯊꯛ ꯑꯝꯇꯒ ꯈꯪꯕꯤꯕꯁꯨ ꯅꯠꯇꯦꯗꯣ ꯃꯕꯨꯛꯆꯦꯜꯁꯦ ꯑꯣꯟꯊꯣꯛꯅ ꯁꯦꯡꯈꯤꯗ꯭ꯔ ꯄꯣꯠꯅꯤ ꯃꯤ ꯏꯆꯦ ꯏꯕꯦꯝꯃ ꯅꯪꯕꯨ ꯃꯦꯂꯩ ꯏꯕꯦꯝꯃ ꯃꯌꯨꯝ ꯊꯨꯅ ꯄꯥꯜꯍꯟꯅꯕ ꯇꯧꯈꯣꯀꯣ ꯅꯠꯇ꯭ꯔꯕꯗꯤꯅꯦ ꯅꯪꯉꯣꯟꯗ ꯑꯗꯨꯝ ꯌꯦꯠꯇꯨꯅꯅꯦ ꯃꯁꯤ ꯂꯩꯗꯧꯔꯤ ꯏꯆꯦ ꯂꯨꯔꯤꯕꯗꯤ ꯃꯥꯒꯤ ꯃꯇꯧꯁꯤꯗ ꯀꯔꯝꯕ ꯅꯨꯄꯥꯅꯕꯨ ꯂꯧꯕꯤꯗꯣꯏꯅꯣ ꯍꯣꯏꯅꯤ ꯃꯗꯨꯁꯨ ꯆꯨꯝꯃꯤꯅꯤ ꯅꯝꯗꯅ ꯍꯦꯛ ꯄꯤꯁꯤꯜꯂꯨꯕꯕꯨꯗꯤ ꯌꯥꯏꯕꯨ ꯑꯗꯨꯗ ꯃꯥꯅ ꯂꯩꯗꯧꯔꯤꯕ ꯏꯃꯨꯡꯗꯣ ꯃꯗꯨꯗꯤ ꯃꯥꯅꯅꯦ ꯈꯕꯩ ꯈꯔ ꯁꯥꯔꯒ ꯑꯣꯠꯄ ꯇꯥꯕꯅꯤ ꯃꯤ ꯑꯁ ꯈꯪꯗꯦꯕꯨ ꯃꯦꯂꯩ ꯃꯗꯨꯁꯨ ꯌꯥꯝꯅ ꯂꯨꯕ ꯑꯃꯅꯤ ꯅꯆꯜ ꯑꯣꯏꯔꯨꯕꯅ ꯏꯟꯊꯣꯛꯄꯁꯨ ꯌꯥꯗ ꯂꯩꯃꯤꯟꯅꯕꯗꯨꯁꯨ ꯅꯨꯡꯉꯥꯏꯐꯧ ꯈꯪꯗ ꯒ꯭ꯌꯥꯟꯒ ꯇꯥꯗꯦ ꯇꯧꯔꯤꯁꯤ ꯏꯕꯦꯝꯃ ꯏꯆꯦ ꯑꯩꯒꯤ ꯂꯥꯏꯕꯛꯅꯅꯤ ꯈꯜꯂꯒꯦ ꯃꯇꯝ ꯈꯔ ꯁꯨꯝ ꯌꯦꯡꯕ ꯍꯥꯏꯗꯨꯅꯤ ꯍꯥꯏꯃ ꯑꯩꯗꯤ ꯉꯁꯥꯏ ꯀꯩꯕꯨ ꯎꯗꯦ ꯈ꯭ꯋꯥꯡ ꯐꯤꯁꯤꯅ ꯀꯅꯥꯅ ꯁꯥꯔꯤꯕ ꯍꯣꯏ ꯑꯩꯈꯣꯏꯒꯤ ꯅꯨꯄꯤꯁꯤꯅ ꯁꯥꯔꯤꯅꯤ ꯑꯣ ꯐꯤꯒꯗꯤ ꯁꯥꯔꯤꯗꯅ ꯁꯥꯔꯤ ꯍꯥꯏꯕꯈꯛꯅꯤ ꯏꯃꯨꯡꯒꯤ ꯃꯇꯦꯡ ꯑꯃ ꯇꯧꯕ ꯅꯠꯇꯦꯗ ꯃꯦꯂꯩ ꯅꯪꯕꯨ ꯆꯥꯛꯀꯧꯕ ꯆꯠꯀꯗ꯭ꯔꯣ ꯍꯣꯏ ꯏꯆꯦ ꯑꯍꯥꯟꯕ ꯑꯣꯏꯕꯅꯤꯅ ꯍꯟꯗꯛꯇꯤ ꯆꯠꯀꯦ ꯈꯜꯂꯤ ꯆꯠꯂꯨ ꯅꯤꯡꯉꯣꯜ ꯑꯣꯏꯕꯤꯁꯤꯡꯒꯤꯗꯤ ꯌꯥꯝꯅ ꯃꯔꯨ ꯑꯣꯏꯕ ꯅꯨꯃꯤꯠꯅꯤ ꯃꯗꯣ ꯂꯦꯝꯅ ꯃꯥꯡꯍꯟꯕ ꯍꯧꯅꯗꯦꯀꯣ ꯍꯣꯏ ꯏꯆꯦ ꯐꯔꯦ ꯑꯗꯨꯗꯤ ꯏꯆꯦ ꯑꯃꯨꯛ ꯆꯠꯂꯒꯦꯀꯣ ꯉꯥꯏꯈꯣ ꯏꯆꯦ ꯀꯩꯝꯇꯁꯨ ꯆꯥꯗ꯭ꯔꯤ ꯇꯧꯔꯤꯁꯤ ꯌꯥꯔꯦ ꯅꯣꯡꯃ ꯐꯖꯅ ꯑꯣꯏꯅ ꯂꯥꯛꯑꯒꯦ ꯑꯩ ꯊꯤꯟꯗꯣꯛꯀꯦ ꯏꯆꯦ ꯃꯊꯪꯒꯤ ꯅꯨꯃꯤꯠ ꯑꯁꯤꯗꯅ ꯌꯥꯏꯅꯨꯒꯤ ꯃꯇꯥ ꯆꯥꯟꯅꯕꯤ ꯁꯤꯟꯊꯥꯗꯨ ꯌꯥꯏꯅꯨ ꯃꯥꯒꯤ ꯃꯅꯥꯛꯇ ꯂꯥꯛꯂꯤ ꯃꯤ ꯃꯆꯥꯗꯤ ꯊꯕꯛ ꯌꯥꯝ ꯐꯩꯀꯣ ꯐꯤ ꯁꯥꯗꯨꯅ ꯂꯩꯔꯝꯕꯤ ꯌꯥꯏꯅꯨ ꯃꯥꯁꯨ ꯃꯥꯏꯊꯣꯡꯗ ꯃꯣꯃꯣꯟ ꯅꯣꯛꯇꯨꯅ ꯁꯤꯟꯊꯥꯗꯨ ꯃꯥꯡꯒꯣꯜ ꯑꯗꯨꯗ ꯀꯥꯈꯠꯂꯤ ꯑꯗꯨꯒ ꯌꯥꯏꯅꯨ ꯃꯥꯒꯤ ꯃꯅꯥꯛꯇ ꯐꯝꯃꯤ ꯌꯨꯝꯗ ꯃꯤ ꯑꯃ ꯂꯥꯛꯂꯦ ꯍꯥꯏꯕ ꯈꯪꯂꯕꯅꯤꯅ ꯃꯕꯨꯛ ꯐꯠꯇꯕꯤꯒꯤ ꯍꯧꯅꯕꯤ ꯈꯨꯗꯤꯡꯃꯛ ꯐꯠꯇꯅ ꯎꯔꯕꯅꯤನ ꯀꯔꯤ ꯋꯥꯔꯤꯕꯨ ꯁꯥꯟꯅꯔꯤꯕꯅꯣ ꯈꯟꯅ ꯊꯣꯡꯖꯤꯜ ꯃꯔꯨꯝ ꯑꯗꯨ ꯂꯨꯝꯗꯨꯅ ꯃꯦꯂꯩ ꯃꯥꯁꯨ ꯂꯦꯞꯂꯤ ꯌꯥꯏꯅꯨ ꯃꯥꯅ ꯁꯥꯔꯤꯕ ꯐꯖꯔ ꯐꯅꯦꯛ ꯑꯗꯨꯕꯨ ꯎꯕꯗ ꯁꯤꯟꯊꯥꯗꯨ ꯑꯄꯥꯝꯕ ꯐꯥꯎꯅ ꯌꯥꯏꯅꯨ ꯁꯤꯗꯤ ꯌꯥꯝꯅ ꯐꯖꯩ ꯐꯖꯕꯅꯤ ꯁꯤꯒꯤ ꯃꯆꯨꯁꯦ ꯑꯩꯈꯣꯏ ꯇꯥꯆꯧꯅ ꯍꯥꯏꯕꯗ ꯏꯃꯥꯗꯤ ꯌꯥꯝ ꯄꯥꯝꯃꯤ ꯍꯥꯏ ꯑꯗꯨꯗꯤ ꯅꯪꯒꯤꯁꯦ ꯏꯃꯥꯗ ꯈꯨꯗꯣꯜ ꯇꯧꯒꯦ ꯍꯥꯏꯔꯤꯔꯣ ꯅꯠꯇꯦꯗ ꯄꯥꯝꯖꯕꯒꯤ ꯁꯨꯝ ꯁꯥꯕꯅꯤ ꯅꯪꯗꯤ ꯀꯔꯝꯕ ꯃꯇꯝꯗ ꯐꯤ ꯁꯥꯕ ꯍꯩꯔꯝꯃꯤꯕ ꯏꯃꯥꯕꯨ ꯑꯣꯏꯅ ꯁꯥꯕꯗꯣ ꯑꯗꯨ ꯑꯣꯏꯔꯒ ꯑꯩꯁꯨ ꯃꯇꯧ ꯁꯨꯝ ꯇꯝꯕꯅꯤ ꯌꯥꯝꯅ ꯍꯩꯕ ꯑꯣꯏꯗ꯭ꯔꯤꯗ ꯐꯅꯦꯛꯁꯤꯃ ꯁꯥꯅꯕ ꯍꯣꯠꯅꯕꯗ ꯑꯩꯗꯤ ꯃꯇꯝ ꯌꯥꯝ ꯆꯪꯉꯤꯗ ꯑꯗꯨ ꯌꯥꯏꯅꯣ ꯅꯪꯒꯤ ꯐꯅꯦꯛꯁꯦ ꯑꯩ ꯂꯧꯔꯒꯦ ꯃꯁꯤ ꯌꯥꯝ ꯐꯖꯩ ꯁꯤꯟꯊꯥ ꯅꯪꯒꯤꯗꯤ ꯃꯊꯪꯗ ꯑꯣꯏꯅ ꯁꯥꯔꯒꯦ ꯅꯪ ꯁꯥꯎꯒꯅꯨꯀꯣ ꯁꯤꯗꯤ ꯃꯤꯅ ꯂꯧꯈ꯭ꯔꯕ ꯍꯥꯏꯁꯦ
Simadi inamagini khana sakre. O imana pamjab masuse ai imani khana ima saklibi inamada aina khudol oina sinagina khanba. E adudi yam phaine ada nangi namadi nangonda yam thina tawridudi. Adudi aina thabak soibagi inamana sungang banita. Tasawdagi tadana inamana su yam luna tawida. Midi aphabi manama malaiba kaise yam chawthok ko. Sintha nangsu yengo masibu aigi namada setpa pakjaroidrane. Yam phajani yamnasu pakjani. Hanaki chakobuse inamagidi ahan boina chatkadabani. Aduna chakobu numito nangnaba ai phanekse loisindaba yadabani Sintha. Oh adu loiraga aigi bu sabiyuko. Hoi ai soidana sage. Horendi jinungda janglaga hanake. Horendi jinungda janglaga insang khra thirusi. Hoi yai inamasu hoi janinga haiduna leiribani danem sare. Adudi phare ai mu chokige ko nangsu phi phajana sauro. Hoi ai thindoki. Yare lingthok lingsingdo nang pharak tarani phajana dum sauro. Adudi ai lehore ko. Sinthan hek chakhibaga yainudu phi saribdu onsilli. Adumna leringi tanjaduda kaurakibani melai magi nungsiba khonjelda. Yainu. Yainudu yam thuna mamai leidun yenglai. Inama ai phise loisilaga chakto thongnaba tawrage. Yainugi wai asibu taraga melaidu kapngang tawdun hairakle. Yainu inama yam latri. Hairoidaba wai kayama. Inamana nangonda haikre. Inama yam latri yainu. Inama latri. Inama. Melaigi mataw asibu ubada yainu masu kaple. Ningamdaba kayana thalabi melaidu masal yainu bu konsinduna kapli. Melaigi matha asidagi thokla matungda yainu na harauzana. Yengo inama. Inamagini haidana aina sahaiba phanekse masi phajadra inama. Aigidamakdani haidana masibu isangna sariba. Nama masi setlaga inama jakobu chaluko. Isana sama panesi setuna inamaga loinana nangso jakobu chatkadabani. Inama lao ngasidi isana saninga haiba matheldo ngasidi inamana thongdoribani. Lao phido kona sarse. Inamaga sagadaba wari yam leiri. Imungda changsi yaino. Nungsiba mataw kayama utladuna anidu imungda changki. Makoigi mataw buuraga manak nakpada horiba lengli paliba pumnamakna umonok tuni yenghori. Asumna chahi kharagi matung purel amadi melegi masapi ba masu phangjaduna masanupi yainuga loinana nungsisana leiminaba imung haibadu oikhirami. Matang asida ayiba lamjing thokna khut thabirakpa ningol otkaibi mau hariba wari asi loisinjari. Ayibana matam sangna amadi marik chumna khut thabiraklibu wari asibu aina mayamgi maphamda pathoktuna tahanjakiba matamda soikilankiba yawkhrabasu tabiriba pumnamakna ngakpiyo haiduna channel asigi maikaidagi thoibi kaisamna muksu ikoknona khurumjari.